ꯅꯥꯒꯥꯁꯤꯡꯅ ꯐꯥꯖꯤꯜꯂꯝꯕ ꯀꯨꯀꯤ 14 ꯅꯨꯃꯤꯠ 26ꯅꯤꯒꯤ ꯇꯨꯡꯗ ꯊꯥꯗꯣꯛꯈ꯭ꯔꯦ꯫ ꯅꯥꯒꯥ ꯇꯔꯨꯛꯇꯤ ꯃꯐꯝ ꯈꯪꯗ꯭ꯔꯤ꯫ IT ꯔꯣꯗꯀꯤ ꯃꯀꯨꯏ ꯃꯅꯥꯛꯇ ꯃꯤꯑꯣꯏ ꯑꯃ ꯀꯥꯞꯇꯨꯅ ꯍꯥꯠꯂꯝꯂꯦ꯫ ꯀꯣꯠꯂꯦꯟ ꯑꯃꯁꯨꯡ ꯀꯣꯠꯖꯤꯝ ꯑꯅꯤꯒꯤ ꯂꯣꯟꯅꯕ ꯃꯐꯝ ꯑꯃꯗ ꯁꯛꯈꯪꯗꯕ ꯃꯤꯑꯣꯏ ꯈꯔꯅ ꯃꯃꯥꯡ ꯊꯥ ꯃꯦ 13ꯗ ꯑꯦꯝꯕꯨꯁ ꯇꯧꯔꯛꯇꯨꯅ ꯊꯥꯗꯧ ꯕꯦꯞꯇꯤꯁ ꯆꯔꯆꯀꯤ ꯂꯨꯆꯤꯡꯕ ꯑꯍꯨꯝ ꯍꯥꯠꯈ꯭ꯔꯕ ꯇꯨꯡꯗ ꯅꯥꯒꯥꯁꯤꯡꯅ ꯐꯥꯖꯤꯟꯈꯤꯕ ꯀꯨꯀꯤ ꯐꯨꯔꯨꯞꯀꯤ ꯃꯤꯑꯣꯏ 14 ꯑꯗꯨ ꯉꯁꯤ ꯅꯨꯡꯊꯤꯜ ꯄꯨꯡ 3ꯒ ꯃꯤꯅꯤꯠ 36 ꯇꯥꯔꯛꯄꯗ ꯊꯥꯗꯣꯛꯈ꯭ꯔꯦ꯫ ꯑꯗꯨꯕꯨ ꯅꯨꯃꯤꯠ ꯑꯗꯨꯗ ꯀꯨꯀꯤꯁꯤꯡꯅ ꯐꯥꯖꯤꯟꯈꯤꯕ ꯅꯥꯒꯥ ꯇꯔꯨꯛ ꯑꯗꯨꯗꯤ ꯍꯥꯠꯇꯣꯛꯈ꯭ꯔꯕ꯭ꯔꯥ ꯅꯠꯇ꯭ꯔꯒ ꯍꯤꯡꯂꯤꯕ꯭ꯔꯥ ꯍꯥꯏꯕ ꯀꯔꯤꯃꯠꯇ ꯈꯪꯗ꯭ꯔꯤ꯫ ꯃꯈꯣꯏꯕꯨ ꯐꯥꯖꯤꯟꯗꯨꯅ ꯊꯝꯂꯝꯕ ꯅꯨꯃꯤꯠ 27ꯅꯤꯒꯤ ꯇꯨꯡꯗ ꯑꯁꯣꯏ ꯑꯉꯥꯝ ꯑꯃꯠꯇ ꯌꯥꯎꯍꯟꯗꯅ ꯃꯁꯥ ꯃꯎ ꯇꯤꯛ ꯇꯤꯛ ꯂꯥꯎꯅ ꯁꯦꯅꯥꯄꯇꯤ ꯗꯤꯁꯇ꯭ꯔꯤꯛꯀꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯇꯥꯐꯧ ꯀꯨꯀꯤ ꯚꯤꯂꯦꯖꯀꯤ ꯂꯨꯆꯤꯡꯕꯁꯤꯡꯗ ꯁꯤꯟꯅꯈꯤ꯫ ꯈꯣꯡꯊꯥꯡ ꯑꯁꯤ ꯅꯥꯀꯜ ꯑꯅꯤꯒꯤ ꯃꯔꯛꯇ ꯊꯥꯖꯅꯕ ꯂꯩꯍꯟꯅꯕ ꯑꯃꯁꯨꯡ ꯃꯇꯝ ꯄꯨꯝꯕꯒꯤ ꯑꯣꯏꯅ ꯏꯪ ꯇꯞꯄꯒꯤ ꯐꯤꯕꯝ ꯊꯝꯕ ꯉꯝꯅꯕꯒꯤꯗꯃꯛꯇꯅꯤ ꯍꯥꯏꯅ ꯅꯥꯒꯥꯁꯤꯡꯅ ꯐꯣꯡꯗꯣꯛꯂꯤ꯫ ꯃꯈꯣꯏ 14 ꯑꯗꯨ ꯇꯥꯐꯧ ꯀꯨꯀꯤ ꯚꯤꯂꯦꯖꯀꯤ ꯂꯨꯆꯤꯡꯕꯁꯤꯡꯗ ꯁꯤꯟꯅꯕꯒꯤ ꯊꯧꯔꯝ ꯑꯗꯨꯗ ꯁꯦꯅꯥꯄꯇꯤ ꯗꯤꯁꯇ꯭ꯔꯤꯛ ꯄꯨꯂꯤꯁꯀꯤ SP, central arm police ꯐꯣꯔꯁꯀꯤ ꯄꯥꯔꯁꯣꯅꯦꯜꯁꯤꯡ ꯑꯃꯁꯨꯡ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯣꯐꯤꯁꯤꯌꯦꯜ ꯀꯌꯥꯃꯔꯨꯝꯁꯨ ꯁꯔꯨꯛ ꯌꯥꯈꯤ ꯍꯥꯏꯔꯤ꯫ ꯃꯈꯣꯏ 14 ꯑꯗꯨ ꯊꯥꯗꯣꯛꯂꯕ ꯇꯨꯡꯗ ꯃꯈꯣꯏꯒꯤ ꯃꯔꯛꯇ ꯌꯥꯎꯕ ꯄꯥꯎꯇꯤꯟꯈꯥꯏ ꯆꯣꯡꯂꯣꯏꯅ ꯄꯥꯎꯃꯤꯁꯤꯡꯗ ꯍꯥꯏꯈꯤ, ꯃꯈꯣꯏ ꯅꯥꯒꯥ ꯚꯤꯂꯦꯖ ꯒꯥꯔꯗꯁꯤꯡꯅ ꯅꯨꯃꯤꯠ 27ꯅꯤ ꯆꯨꯞꯅ ꯐꯥꯖꯤꯟꯗꯨꯅ ꯊꯝꯂꯨꯔꯦ꯫ ꯃꯈꯣꯏꯅ ꯑꯩꯈꯣꯏꯕꯨ ꯌꯥꯝꯅ ꯅꯤꯡꯊꯤꯖꯅ ꯇꯧꯕꯤꯈꯤ꯫ ꯈ꯭ꯋꯥꯏꯗꯒꯤ ꯐꯕ ꯆꯤꯟꯖꯥꯛꯁꯤꯡ ꯄꯤꯖꯈꯤ꯫ ꯐꯤꯔꯣꯜ, ꯑꯔꯨꯝꯕ ꯐꯤ ꯑꯃꯁꯨꯡ ꯇꯉꯥꯏ ꯐꯗꯅ ꯆꯪꯕ ꯄꯣꯠꯂꯝ ꯈꯨꯗꯤꯡꯃꯛꯁꯨ ꯃꯈꯣꯏꯅ ꯐꯪꯍꯟꯕꯤꯈꯤ꯫ ꯅꯣꯡꯃꯗ ꯆꯔꯥ ꯑꯅꯤꯔꯛ ꯅꯤꯡꯊꯤꯅ ꯄꯤꯖꯕꯒ ꯂꯣꯏꯅꯅ ꯕ꯭ꯔꯦꯛꯐꯥꯁꯠꯁꯨ ꯑꯗꯨꯝ ꯄꯤꯖꯔꯛꯈꯤ꯫ ꯐꯨ ꯆꯩꯕꯒꯤ ꯊꯧꯑꯣꯡ ꯑꯃꯠꯇ ꯆꯠꯊꯔꯛꯈꯤꯕ ꯂꯩꯇꯦ꯫ ꯀꯨꯀꯤ ꯐꯨꯔꯨꯞꯀꯤ ꯃꯤꯑꯣꯏꯁꯤꯡꯗ ꯑꯄꯤꯜ ꯇꯧꯔꯗꯨꯅ ꯃꯍꯥꯛꯅ ꯃꯈꯥ ꯇꯥꯅ ꯍꯥꯏ, ꯃꯈꯣꯏꯕꯨ ꯐꯥꯖꯤꯟꯗꯨꯅ ꯊꯝꯂꯤꯉꯩꯗ ꯎꯠꯂꯛꯈꯤꯕ ꯃꯤꯅꯨꯡꯁꯤ ꯑꯃꯗꯤ ꯊꯧꯖꯥꯜ ꯑꯗꯨ ꯐꯨꯔꯨꯞ ꯈꯨꯗꯤꯡꯃꯛꯅ ꯇꯝꯖꯅꯤꯡꯉꯥꯏ ꯑꯣꯏꯐꯝ ꯊꯣꯛꯏ꯫ ꯃꯔꯨꯑꯣꯏꯅ ꯁ꯭ꯇꯦꯠ ꯑꯁꯤꯗ ꯍꯧꯖꯤꯛ ꯊꯣꯛꯂꯤꯕ ꯋꯥꯊꯣꯛ ꯑꯁꯤꯅ ꯃꯔꯝ ꯑꯣꯏꯔꯒ ꯃꯤꯄꯨꯝ ꯈꯨꯗꯤꯡꯃꯛꯀꯤ ꯋꯥꯈꯜꯗ ꯂꯩꯇꯥꯗꯕ ꯑꯃꯁꯨꯡ ꯂꯥꯡꯇꯛꯅꯕ ꯐꯥꯎꯔꯤꯉꯩꯒꯤ ꯆꯩꯔꯛꯇ ꯅꯥꯒꯥ ꯚꯤꯂꯦꯖ ꯒꯥꯔꯗꯁꯤꯡꯅ ꯎꯠꯂꯛꯈꯤꯕ ꯃꯤꯅꯨꯡꯁꯤ ꯑꯗꯨ ꯀꯥꯡꯂꯨꯞ ꯈꯨꯗꯤꯡꯃꯛꯅ ꯇꯝꯖꯐꯝ ꯑꯣꯏꯒꯗꯕꯅꯤ꯫ ꯃꯤꯑꯣꯏꯕꯒꯤ ꯃꯤꯅꯨꯡꯁꯤꯗ ꯌꯨꯝꯐꯝ ꯑꯣꯏꯔꯒ ꯀꯔꯤꯒꯨꯝꯕ ꯃꯈꯜꯒꯤ ꯀꯟꯗꯤꯁꯟ ꯑꯃꯠꯇ ꯌꯥꯎꯗꯅ ꯃꯈꯣꯏ 14 ꯑꯁꯣꯏ ꯑꯉꯥꯝ ꯌꯥꯎꯗꯅ ꯊꯥꯗꯣꯔꯛꯈꯤꯕꯅꯤ ꯍꯥꯏꯅ ꯐꯣꯡꯗꯣꯛꯈꯤ꯫ ꯊꯥꯗꯣꯔꯛꯈ꯭ꯔꯕꯁꯤꯡ ꯑꯗꯨꯗꯤ ꯊꯥꯡꯇꯤꯟꯂꯨꯟ ꯆꯣꯡꯂꯣꯏ, ꯄꯥꯎꯇꯤꯟꯀꯥꯏ, ꯂꯨꯟꯁꯩ, ꯀꯥꯏꯃꯥꯡ, ꯍꯦꯟꯒꯨꯟꯁꯩ, ꯂꯨꯟꯇꯤꯟꯂꯥꯜ, ꯇꯣꯡꯒꯧꯂꯨꯟ, ꯁꯦꯒꯤꯟꯂꯨꯟ, ꯁꯦꯃꯤꯟꯍꯥꯎ, ꯄꯥꯎꯒꯧꯊꯥꯡ, ꯍꯥꯎꯃꯤꯂꯨꯟ ꯀꯤꯞꯒꯦꯟ, ꯂꯝꯒꯧꯂꯨꯟ ꯀꯤꯞꯒꯦꯟ, ꯊꯥꯡꯂꯦꯟꯃꯥꯡ, ꯊꯥꯡꯃꯤꯂꯨꯟ ꯆꯣꯡꯂꯣꯏꯅꯤ꯫ ꯊꯥꯖꯕ ꯌꯥꯕ ꯄꯥꯎ ꯑꯃꯅ ꯅꯥꯒꯥ ꯇꯔꯨꯛꯀꯤ ꯍꯛꯆꯥꯡ ꯑꯗꯨ ꯍꯌꯦꯡ ꯐꯥꯎꯕꯒꯤ ꯃꯅꯨꯡꯗ ꯏꯃꯨꯡ ꯃꯅꯨꯡꯒꯤ ꯃꯤꯑꯣꯏꯁꯤꯡꯗ ꯁꯤꯟꯅꯔꯕ ꯌꯥꯏ ꯍꯥꯏꯔꯤ꯫ ꯃꯔꯛ ꯑꯁꯤꯗ ꯉꯁꯤ IT road ꯂꯣꯝꯗ ꯆꯪꯁꯤꯜꯂꯛꯂꯒ ꯇꯃꯦꯡꯂꯣꯡ ꯌꯧꯔꯝꯗꯥꯏꯗ ꯂꯩꯕ ꯃꯀꯨꯏ ꯚꯤꯂꯦꯖ ꯃꯌꯥꯗ ꯀꯥꯡꯂꯨꯞ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯈ꯭ꯔꯦ꯫ ꯊꯧꯗꯣꯛ ꯑꯗꯨꯗ ꯀꯨꯀꯤ ꯃꯤꯂꯤꯇꯦꯟ ꯑꯃ ꯁꯤꯔꯦ ꯍꯥꯏꯔꯤ꯫